ꯇꯥꯕꯤꯔꯤꯕ ꯈꯨꯗꯤꯡꯃꯛꯄꯨ ꯀꯣꯛ ꯅꯣꯟꯅ ꯈꯨꯔꯨꯝꯖꯔꯤ꯫ ꯑꯃꯨꯛꯀꯁꯨ ꯎꯅꯕꯒꯤ ꯇꯥꯟꯖꯥ ꯐꯪꯖꯕꯁꯤ ꯌꯥꯝꯅ ꯅꯨꯡꯉꯥꯏꯕ ꯑꯗꯨꯒꯨꯝꯕ ꯅꯨꯃꯤꯠ ꯑꯃꯅꯤ ꯍꯥꯏꯅ ꯂꯧꯖꯩ꯫ ꯌꯥꯝ ꯅꯨꯡꯉꯥꯏꯖꯩ ꯑꯣꯖꯥ꯫ ꯑꯍꯥꯟꯕꯃꯛꯇꯗ ꯁꯥꯔ, ꯑꯩꯈꯣꯏꯒꯤ ꯑꯦꯟꯖꯥꯏꯇꯤ, ꯃꯁꯤꯒꯤ ꯗꯤꯁꯑꯣꯔꯗꯔꯒꯤ ꯃꯇꯥꯡꯗ ꯃꯁꯤꯒꯤ ꯑꯍꯥꯟꯕ ꯗꯦꯁꯀ꯭ꯔꯤꯞꯁꯟ ꯑꯃꯇ ꯃꯌꯥꯝꯗ ꯍꯥꯏꯐꯦꯠꯇ ꯊꯝꯕꯤꯌꯨ ꯑꯣꯖꯥ꯫ ꯍꯣꯏ꯫ ꯈꯟꯅꯕ ꯅꯨꯡꯉꯥꯏꯅꯕ ꯑꯩꯍꯥꯛ ꯈꯤꯇꯪ ꯋꯥꯃꯥꯡ ꯌꯥꯟꯕ ꯑꯣꯏꯅ, ꯑꯦꯟꯖꯥꯏꯇꯤ ꯗꯤꯁꯑꯣꯔꯗꯔ ꯍꯥꯏꯕꯗꯤ ꯀꯥ ꯍꯦꯟꯅ ꯄꯥꯈꯠ ꯊꯨꯒꯠꯄꯒꯤ ꯂꯥꯏꯅꯥꯁꯤ ꯀꯔꯤꯕꯨ ꯀꯧꯏ, ꯀꯔꯝꯕ ꯀꯥꯟꯗ ꯑꯩꯈꯣꯏꯅ ꯑꯦꯟꯖꯥꯏꯇꯤ ꯅꯥꯔꯦ ꯍꯥꯏꯅ ꯂꯧꯒꯗꯒꯦ ꯍꯥꯏꯕꯁꯤꯒꯤ ꯃꯇꯥꯡꯗ ꯑꯩ ꯈꯤꯇꯪ ꯊꯝꯖꯒꯦ꯫ ꯑꯦꯟꯖꯥꯏꯇꯤ ꯍꯥꯏꯕꯗꯤ ꯑꯩꯈꯣꯏ ꯄꯥꯈꯠ ꯊꯨꯀꯠꯄ ꯍꯥꯏꯕꯁꯤꯗꯤ ꯑꯩꯈꯣꯏꯒꯤ ꯍ꯭ꯌꯨꯃꯦꯟ ꯏꯃꯣꯁꯟ, ꯑꯩꯈꯣꯏ ꯈꯨꯗꯤꯡꯃꯛꯅ ꯃꯇꯝ ꯑꯃꯗ ꯅꯠꯇ꯭ꯔꯒ ꯑꯃꯗ ꯑꯗꯨꯃꯛ ꯐꯥꯎꯕ ꯄꯣꯠ ꯑꯃꯅꯤ꯫ ꯃꯁꯤꯗꯤ ꯑꯩꯈꯣꯏꯅ ꯑꯅꯥꯕꯅꯤ ꯍꯥꯏꯅ ꯂꯧꯐꯝ ꯊꯣꯛꯇꯦ꯫ ꯈꯨꯗꯝ ꯑꯣꯏꯅ, ꯑꯩꯈꯣꯏꯅ ꯑꯉꯥꯡ ꯑꯃ ꯁ꯭ꯀꯨꯜ ꯍꯜꯂꯛꯄ ꯃꯇꯝꯗ ꯈꯤꯇꯪ ꯍꯦꯛ ꯊꯦꯡꯊꯈꯤꯕꯗ ꯑꯩꯈꯣꯏ ꯄꯥꯈꯠꯂꯤ꯫ ꯊꯣꯡꯒꯥꯟꯗ ꯊꯣꯛꯑꯒ ꯌꯦꯡꯉꯤ, ꯀꯔꯤ ꯇꯧꯈ꯭ꯔꯕꯖꯥꯠꯅꯣꯅ ꯈꯜꯂꯤ꯫ ꯑꯗꯒꯤ ꯑꯩꯈꯣꯏ ꯀꯔꯤꯒꯨꯝꯕ ꯊꯕꯛ ꯑꯃꯗ, ꯁꯦ ꯆꯥꯛ ꯊꯣꯡꯕꯕꯨ ꯍꯥꯏꯔꯣ, ꯂꯥꯏꯔꯤꯛ ꯏꯕꯕꯨ ꯍꯥꯏꯔꯣ, ꯇꯧꯔꯤꯉꯩ ꯃꯇꯝꯗ ꯀꯅꯥꯒꯨꯝꯕ ꯑꯃꯅ ꯇꯨꯡꯗꯒꯤ ꯍꯦꯛ ꯆꯪꯉꯛꯄ ꯃꯇꯝꯗ ꯈꯪꯗꯅ ꯄꯥꯈꯠꯄ ꯌꯥꯎꯏꯀꯣ꯫ ꯃꯤꯍꯨꯟꯒ ꯆꯣꯡꯗꯅ, ꯑꯁꯤꯒꯨꯝꯕꯁꯦ ꯑꯦꯟꯖꯥꯏꯇꯤ ꯗꯤꯁꯑꯣꯔꯗꯔꯅꯤ ꯍꯥꯏꯕ ꯌꯥꯗꯦ꯫ ꯑꯗꯩ ꯀꯅꯥꯒꯨꯝꯕ ꯑꯃ ꯑꯁꯤ ꯑꯅꯥ ꯊꯣꯛꯑꯦ, ꯑꯗꯨꯒ ꯀꯟꯅ ꯅꯥꯔꯦ ꯍꯥꯏꯕꯒꯤ ꯄꯥꯎ ꯇꯥꯔꯦ, ꯑꯗꯨꯀꯥꯟꯗ ꯑꯩꯈꯣꯏꯗ ꯊꯨꯀꯠꯄ ꯄꯥꯈꯠꯄ ꯐꯥꯎꯏ꯫ ꯃꯗꯨꯁꯨ ꯑꯩꯈꯣꯏꯅ ꯑꯦꯟꯖꯥꯏꯇꯤ ꯗꯤꯁꯑꯣꯔꯗꯔꯅꯤ ꯍꯥꯏꯅ ꯂꯧꯕ ꯌꯥꯗꯦ꯫ ꯑꯗꯨ ꯑꯣꯏꯔꯒꯗꯤ ꯑꯩꯈꯣꯏꯅ ꯑꯦꯟꯖꯥꯏꯇꯤ ꯗꯤꯁꯑꯣꯔꯗꯔꯅꯤ ꯍꯥꯏꯅ ꯂꯧꯗꯧꯔꯤꯕꯁꯤ ꯀꯔꯤꯅꯣ ꯍꯥꯏꯅ ꯑꯃꯨꯛ ꯍꯪꯅꯤꯡꯉꯛꯄ ꯋꯥꯐꯝꯅꯤ꯫ ꯑꯦꯟꯖꯥꯏꯇꯤ ꯗꯤꯁꯑꯣꯔꯗꯔ ꯍꯥꯏꯕꯁꯤ ꯆꯨꯝꯃꯤ, ꯃꯥꯒꯤ ꯂꯥꯏꯑꯣꯡꯁꯤꯡꯗꯤ ꯏꯃꯥꯟ ꯃꯥꯟꯅꯩ꯫ ꯈꯨꯗꯝ ꯑꯣꯏꯅ, ꯑꯩꯈꯣꯏ physical and psychological sign symptom ꯍꯥꯏꯅ ꯂꯧꯁꯤ꯫ ꯍꯛꯆꯥꯡꯗ ꯄꯤꯔꯛꯄ ꯑꯩꯈꯣꯏꯒꯤ ꯂꯥꯏꯑꯣꯡ ꯈꯔ ꯑꯃ, ꯄꯨꯛꯅꯤꯡ ꯋꯥꯈꯜꯗ ꯄꯤꯔꯛꯄ ꯂꯥꯏꯑꯣꯡ ꯈꯔ ꯑꯃ, ꯁꯨꯃꯥꯏꯅ ꯈꯥꯏꯗꯣꯛꯑꯒ ꯂꯥꯏꯒꯅꯤ꯫ ꯍꯛꯆꯥꯡꯗ ꯄꯤꯔꯛꯄ ꯂꯥꯏꯑꯣꯡꯗꯤ ꯀꯔꯝꯍꯥꯏꯅ ꯇꯧꯏ? ꯈ꯭ꯋꯥꯏꯗꯒꯤ ꯍꯦꯟꯅ ꯇꯣꯏꯅ ꯊꯦꯡꯅꯕꯁꯤ ꯑꯩꯈꯣꯏꯗ ꯃꯤꯍꯨꯟ ꯆꯣꯡꯕ, ꯑꯗꯩ ꯈꯨꯕꯥꯛꯇ ꯀꯔꯤꯗ ꯍꯨꯃꯥꯡ ꯑꯅꯞ ꯄꯤꯊꯣꯛꯄ, ꯑꯩꯈꯣꯏꯅ ꯊꯥꯎꯖꯨꯝ ꯀꯥꯕꯒ ꯍꯥꯏꯕꯗꯣ, ꯑꯗꯒꯤ ꯁꯥꯖꯤꯟꯁꯤꯗ ꯀꯩꯅꯣꯝꯃ ꯏꯐꯨꯟ ꯐꯨꯡꯒꯠꯄꯗꯧꯅ, ꯀꯥꯎꯈꯠꯄꯗꯧꯅ ꯐꯥꯎꯕ, ꯑꯗꯨꯒ ꯏꯪꯂꯤꯁꯇꯗꯤ ꯃꯣꯏꯁꯤ ꯕꯇꯔꯐ꯭ꯂꯥꯏ ꯏꯟ ꯗ ꯁ꯭ꯇꯣꯃꯥꯛꯀ ꯍꯥꯏ, ꯕꯇꯔꯐ꯭ꯂꯥꯏ ꯄꯥꯏꯕꯗꯧꯅ ꯐꯥꯎꯏ꯫ ꯑꯗꯩ ꯈꯅꯥꯎꯁꯤ ꯏꯀꯪ ꯀꯪꯕ, ꯑꯩꯈꯣꯏ ꯏꯁꯤꯡ ꯈꯔ ꯊꯛꯅꯤꯡꯕꯒꯤ ꯋꯥꯐꯝ, ꯊꯛꯅꯤꯡꯕꯒꯤ ꯃꯑꯣꯡꯁꯤ ꯐꯥꯎꯒꯅꯤ꯫ ꯇꯣꯏꯂꯦꯠ ꯌꯥꯝ ꯇꯣꯏꯅ ꯆꯪꯅꯤꯡꯒꯅꯤ꯫ ꯈꯨꯗꯝ ꯑꯣꯏꯅ, ꯑꯩꯈꯣꯏ ꯄꯔꯤꯈꯥ ꯃꯌꯥꯗꯒ ꯚꯥꯏꯕꯥ ꯆꯪꯉꯝꯗꯥꯏꯗꯒ ꯉꯥꯏꯍꯥꯛ ꯂꯩꯇ ꯇꯣꯏꯂꯦꯠ ꯆꯪꯕꯗꯣ, ꯑꯗꯨꯃꯥꯏꯅꯀꯣ, ꯑꯩꯈꯣꯏꯒꯤ ꯀꯩꯅꯣꯁꯤ, ꯑꯣꯇꯣꯅꯣꯃꯤꯛ ꯅꯔꯚꯁ ꯁꯤꯁꯇꯦꯝꯁꯦ ꯁ꯭ꯇꯤꯃꯨꯂꯦꯠ ꯇꯧꯕꯒꯤꯅꯦꯕ꯫ ꯑꯗꯨꯒ ꯀꯣꯛꯁꯤ ꯉꯥꯎꯐꯤꯡ ꯉꯥꯎꯐꯤꯡ ꯇꯧꯔꯛꯄꯒꯨꯝꯕ, ꯍꯦꯛ ꯏꯜꯂꯛꯄꯒꯨꯝꯕ, ꯃꯥꯟꯕꯒꯨꯝꯕ, ꯍꯥꯏꯔꯛꯄꯒꯨꯝꯕ, ꯇꯨꯒꯗꯕ ꯃꯥꯟꯕꯒꯨꯝꯕ, ꯏꯄꯥꯏ ꯄꯥꯏꯈꯠꯄꯒꯨꯝꯕ ꯀꯣ, ꯑꯗꯨꯃꯥꯏꯅ ꯇꯧꯕ, ꯑꯁꯤꯒꯨꯝꯕꯁꯤꯅ ꯑꯩꯈꯣꯏꯒꯤ ꯍꯛꯆꯥꯡꯗ ꯄꯤꯔꯛꯄ ꯂꯥꯏꯑꯣꯡꯅꯤ꯫ ꯑꯗꯨꯒ ꯄꯨꯛꯅꯤꯡ ꯋꯥꯈꯜꯗꯅ ꯀꯃꯥꯏꯅ ꯇꯧꯒꯦ ꯍꯥꯏꯕꯨ, ꯑꯩꯁꯤ ꯀꯤꯕ ꯄꯥꯈꯠꯄ, ꯂꯥꯡꯇꯛꯅꯕ, ꯄꯨꯛꯅꯤꯡ ꯂꯩꯇꯥꯗꯕ, ꯈꯣꯏꯔꯥꯡꯕ, ꯑꯗꯨꯒ ꯁꯥꯎꯅꯤꯡꯕ, ꯀꯟꯁꯦꯟꯇ꯭ꯔꯦꯁꯟ ꯉꯝꯗꯕ, ꯄꯨꯛꯅꯤꯡ ꯆꯪꯕ ꯉꯝꯗꯕ, ꯃꯤꯄꯥꯏꯕ ꯀꯣ, ꯍꯤꯞꯄꯒꯁꯨ ꯅꯨꯡꯉꯥꯏꯐꯝ ꯈꯪꯗꯕ, ꯐꯝꯃꯒꯁꯨ ꯅꯨꯡꯉꯥꯏꯐꯝ ꯈꯪꯗꯕ, ꯇꯧꯐꯝ ꯂꯥꯛꯐꯝ ꯈꯪꯗꯕ ꯍꯥꯏꯇꯥꯔꯦ ꯀꯣ꯫ ꯑꯁꯤꯒꯨꯝꯕ, ꯀꯩꯅꯣ, ꯑꯩꯕꯨ ꯉꯥꯎꯕꯨ ꯉꯥꯎꯔꯗ꯭ꯔꯅꯦ, ꯑꯩꯕꯨ ꯋꯥꯟꯕꯨ ꯋꯥꯟꯊꯔꯗ꯭ꯔꯅꯦ, ꯑꯩꯕꯨ ꯍꯥꯔꯠ ꯐꯦꯜ ꯑꯣꯏꯔꯗ꯭ꯔꯅꯦ ꯀꯥꯏꯅ ꯄꯨꯛꯅꯤꯡꯗ ꯑꯀꯤꯕ ꯐꯥꯎꯔꯛꯄ, ꯑꯁꯤꯒꯨꯝꯕꯁꯤ, ꯃꯁꯤꯒꯤ ꯂꯥꯏꯑꯣꯡꯁꯤ ꯉꯥꯏꯍꯥꯛ ꯐꯥꯎꯕ ꯅꯠꯇꯕ, ꯇꯣꯏꯅ ꯇꯣꯏꯅ ꯐꯥꯎꯔꯕ ꯅꯠꯇ꯭ꯔꯒ ꯌꯥꯝꯅ ꯀꯟꯅ ꯐꯥꯎꯔꯕ, ꯑꯗꯨꯅ ꯃꯔꯝ ꯑꯣꯏꯔꯒ ꯑꯩꯁꯤ ꯍꯣꯁꯄꯤꯇꯥꯜꯗ ꯆꯠꯄ ꯗꯔꯀꯥꯔ ꯑꯣꯏꯔꯕ, ꯗꯣꯛꯇꯔꯒ ꯇꯥꯟꯅꯕ ꯗꯔꯀꯥꯔ ꯑꯣꯏꯔꯕ, ꯑꯗꯨꯒ ꯑꯅꯤꯁꯨꯕꯗꯅ ꯃꯁꯤꯅ ꯃꯔꯝ ꯑꯣꯏꯔꯒ ꯑꯩꯅ ꯇꯧꯒꯗꯕ ꯊꯧꯒꯥꯏꯁꯤꯡ, ꯏꯁꯥꯒꯤ ꯏꯊꯧ ꯏꯉꯝ ꯄꯥꯡꯊꯣꯛꯄꯗ ꯉꯝꯃꯛꯇ꯭ꯔꯕ, ꯍꯥꯏꯕꯗꯤ ꯐꯪꯁꯅꯦꯜ ꯗꯤꯁꯇꯔꯕꯦꯟꯁ ꯂꯥꯛꯑꯕ, ꯑꯗꯨ ꯑꯣꯏꯔꯒꯗꯤ ꯑꯩꯈꯣꯏꯁꯦ ꯑꯦꯡꯖꯥꯏꯇꯤ ꯗꯤꯁꯑꯣꯔꯗꯔꯅ ꯅꯥꯔꯦ ꯍꯥꯏꯅ ꯂꯧꯒꯗꯣꯔꯤꯅꯤ꯫ ꯑꯗꯨꯅ ꯃꯁꯤꯗ ꯆꯪꯉꯤꯁꯤ ꯂꯥꯏꯑꯣꯡꯁꯤꯃ ꯈꯪꯖꯤꯟꯕꯤꯕ ꯑꯃ ꯗꯔꯀꯥꯔ ꯑꯣꯏꯔꯦ꯫ ꯑꯗꯨ ꯀꯌꯥꯝ ꯀꯨꯏꯅ ꯀꯌꯥꯝ ꯀꯟꯅ ꯇꯧꯕꯅꯣ ꯍꯥꯏꯕꯁꯤꯃ ꯃꯔꯨ ꯑꯣꯏꯔꯦ꯫ ꯑꯗꯨꯒ ꯃꯁꯤꯅ ꯑꯩꯈꯣꯏꯒꯤ ꯇꯧꯒꯗꯕ ꯏꯊꯧꯗ ꯀꯥꯏꯍꯟꯕ꯭ꯔꯥ ꯀꯥꯏꯍꯟꯗꯕ꯭ꯔꯥ, ꯉꯥꯏꯍꯥꯛ ꯇꯧꯔꯒ ꯐꯈꯤꯕ꯭ꯔꯥ ꯍꯥꯏꯕꯁꯤꯃ ꯃꯔꯨ ꯑꯣꯏꯔꯦ꯫ ꯑꯁꯨꯝꯅ ꯑꯩꯈꯣꯏꯅ ꯐꯦꯛꯇꯔ ꯃꯌꯥꯝꯅꯁꯨ ꯃꯁꯤ ꯍꯦꯟꯒꯠꯍꯜꯂꯤ꯫ ꯈꯨꯗꯝ ꯑꯣꯏꯅ, ꯑꯩꯈꯣꯏꯒꯤ ꯄꯥꯔꯤ ꯄꯨꯔꯤꯗ ꯌꯥꯎꯔꯛꯄ, ꯁꯦ ꯃꯥꯒꯤ ꯃꯆꯦ, ꯃꯅꯦ, ꯃꯟꯗꯣꯟ, ꯏꯃꯥ ꯏꯄꯥꯁꯤꯡꯗꯁꯨ ꯈꯔ ꯄꯥꯈꯠꯀꯟꯕ ꯏꯃꯨꯡ ꯐꯦꯃꯤꯂꯤ ꯂꯩ꯫ ꯑꯗꯨꯒꯤ ꯃꯆꯥ ꯃꯁꯨꯁꯤꯡꯁꯨ ꯑꯗꯨꯝ ꯃꯁꯤꯒꯤ ꯇ꯭ꯔꯦꯠꯁꯦ ꯑꯗꯨꯝ ꯂꯧꯕ꯫ ꯑꯗꯨꯒ ꯑꯩꯈꯣꯏꯅ ꯃꯣꯗꯦꯂꯤꯡ ꯍꯥꯏꯒꯗ꯭ꯔꯥ, ꯃꯃꯥ ꯃꯄꯥꯅ ꯌꯥꯝ ꯄꯥꯈꯠꯀꯟꯕ ꯑꯣꯏꯔꯗꯤ ꯃꯆꯥꯁꯨ ꯈꯔ ꯑꯗꯨꯝ ꯃꯥꯒꯤ ꯃꯇꯧ ꯇꯝꯃꯒ ꯈꯔ ꯄꯥꯈꯠꯀꯟꯕꯁꯤꯃꯁꯨ ꯑꯗꯨꯝ ꯑꯩꯈꯣꯏ ꯎꯏ꯫ ꯑꯗꯩ ꯅꯤꯁꯥ ꯄꯁꯥ ꯆꯥꯕ, ꯊꯧꯗꯣꯛ ꯋꯥꯊꯣꯛ ꯌꯥꯝꯅ ꯑꯀꯤꯕ, ꯅꯨꯡꯉꯥꯏꯇꯕ, ꯑꯋꯥꯕ ꯊꯧꯗꯣꯛ ꯌꯥꯝꯅ ꯊꯦꯡꯅꯈꯤꯕ, ꯍꯥꯏꯕꯗꯤ ꯃꯤꯐꯥ ꯃꯤꯄꯨꯟ, ꯃꯤꯍꯥꯠ ꯃꯤꯄꯨꯟ ꯌꯥꯝ ꯇꯣꯏꯅ ꯊꯦꯡꯅꯈꯤꯕ, ꯑꯗꯨ ꯌꯥꯝ ꯃꯔꯨ ꯑꯣꯏꯔꯤꯁꯦ ꯑꯩꯈꯣꯏ childhood physical and sexual abuse, ꯑꯩꯈꯣꯏ ꯅꯍꯥ ꯑꯣꯏꯔꯤꯉꯩ, ꯄꯤꯛꯏꯉꯩꯗ ꯑꯩꯈꯣꯏꯒꯤ ꯐꯤꯖꯤꯀꯦꯜꯂꯤ ꯅꯠꯇ꯭ꯔꯒ ꯁꯦꯛꯁꯨꯋꯦꯜꯂꯤ ꯑꯦꯕ꯭ꯌꯨꯁ ꯇꯧꯕꯤꯈꯤꯕ, ꯕ꯭ꯔꯣꯀꯟ ꯐꯦꯃꯤꯂꯤꯗ ꯂꯩꯔꯛꯄ, ꯀꯣ, ꯁꯤꯒꯨꯝꯕꯁꯤꯗꯁꯨ ꯑꯩꯈꯣꯏ ꯑꯦꯡꯖꯥꯏꯇꯤꯁꯤ ꯌꯥꯝꯅ ꯈꯔ ꯍꯦꯟꯅ ꯎꯏ꯫ ꯑꯗꯨꯒ ꯑꯇꯣꯞꯄ, ꯈꯨꯗꯝ ꯑꯣꯏꯅ ꯍꯛꯆꯥꯡꯒꯤ ꯑꯣꯏꯕ ꯑꯅꯥꯕꯗ ꯑꯩꯈꯣꯏꯒꯤ ꯊꯥꯏꯔꯣꯏꯗꯀꯤ ꯑꯅꯥꯕ, ꯀꯣ, ꯍꯥꯏꯄꯔꯊꯥꯏꯔꯣꯏꯗꯤꯖꯝ, ꯊꯥꯏꯔꯣꯏꯗꯀꯤ ꯍꯣꯔꯃꯣꯟ ꯍꯦꯟꯕ, ꯃꯁꯤꯒꯨꯝꯕ ꯃꯇꯝꯁꯤꯗꯁꯨ ꯑꯩꯈꯣꯏ ꯌꯥꯝ ꯇꯣꯏꯅ ꯑꯦꯡꯖꯥꯏꯇꯤꯁꯤ ꯂꯣꯏꯅꯒꯜꯂꯦ꯫ ꯑꯗꯨꯅ ꯃꯥꯒꯤ ꯃꯔꯝꯁꯤ ꯑꯩꯈꯣꯏꯅ ꯑꯦꯡꯖꯥꯏꯇꯤꯁꯤ ꯂꯥꯛꯄ ꯃꯇꯝꯗ ꯏꯟꯚꯦꯁꯇꯤꯒꯦꯁꯟ ꯈꯔ ꯇꯧꯏ, ꯑꯗꯨꯒ ꯀꯔꯤ ꯃꯔꯝꯗꯒꯤ ꯑꯣꯏꯔꯛꯄ ꯌꯥꯒꯦ ꯍꯥꯏꯕꯗꯨ ꯊꯤꯗꯣꯛꯀꯅꯤ꯫ ꯑꯌꯥꯝꯕ ꯃꯇꯝꯗꯗꯤ ꯃꯔꯝꯁꯤ ꯏꯔꯩ ꯂꯩꯇꯕꯁꯨ ꯌꯥꯎꯏ꯫ ꯑꯗꯨꯒ ꯑꯦꯡꯖꯥꯏꯇꯤꯒꯤꯁꯨ ꯃꯈꯜꯁꯤ ꯑꯍꯨꯝ ꯃꯔꯤ ꯁꯨꯔꯤ꯫ ꯑꯩꯈꯣꯏꯒꯤ ꯖꯦꯅꯔꯦꯂꯥꯏꯖ ꯑꯦꯡꯖꯥꯏꯇꯤ ꯗꯤꯁꯑꯣꯔꯗꯔ ꯍꯥꯏꯕꯁꯤꯗꯅꯅꯦ, ꯃꯁꯤꯗꯤ ꯑꯌꯥꯝꯕ ꯃꯇꯝꯗ ꯅꯣꯡꯃꯒꯤ ꯃꯇꯝꯗ ꯑꯃꯨꯛ ꯍꯧꯕ ꯐꯕ ꯍꯥꯏꯕꯁꯤ ꯊꯣꯏꯗꯣꯛꯅ ꯂꯩꯇꯦ꯫ ꯃꯥꯁꯦ ꯑꯗꯨꯝ ꯑꯌꯥꯝꯕ ꯃꯇꯝꯗ ꯑꯗꯨꯝ ꯂꯩ꯫ ꯐ꯭ꯔꯤ ꯐ꯭ꯂꯣꯇꯤꯡ ꯑꯦꯡꯖꯥꯏꯇꯤ ꯍꯥꯏ ꯑꯩꯈꯣꯏꯅ꯫ ꯃꯔꯝ ꯏꯔꯩ ꯂꯩꯇꯅ, "ꯀꯔꯤꯒꯤꯅꯣ ꯅꯪꯅ ꯏꯄꯥ ꯄꯥꯈꯠꯂꯤꯗꯨꯕꯣ?" ꯍꯥꯏꯔꯒ ꯃꯔꯝ ꯄꯤꯕ ꯉꯝꯗꯕ, ꯀꯣ, ꯃꯇꯣꯝꯇ ꯑꯗꯨꯝ ꯇꯧꯖꯕ꯫ ꯃꯁꯤꯗꯤ ꯌꯥꯝꯅ ꯀꯟꯅꯗꯤ ꯇꯧꯗ꯭ꯔꯒ ꯂꯥꯏꯑꯣꯡꯁꯦ ꯑꯗꯨꯝ ꯀꯟꯇꯤꯅ꯭ꯌꯨꯁꯂꯤ ꯂꯩꯕꯅꯤꯅ ꯃꯤꯗꯨꯗꯤ ꯌꯥꯝ ꯋꯥꯍꯟꯕ, ꯃꯊꯧ ꯇꯧꯕꯗ ꯌꯥꯝ ꯄꯜꯍꯟꯕ, ꯂꯥꯏꯔꯤꯛ ꯂꯥꯏꯁꯨ ꯇꯝꯕꯗ ꯌꯥꯝ ꯄꯜꯍꯟꯕ ꯑꯗꯨꯒꯨꯝꯕ ꯑꯣꯏ꯫ ꯑꯗꯒꯤ ꯑꯃꯨꯛ ꯄꯦꯅꯤꯛ ꯗꯤꯁꯑꯣꯔꯗꯔ ꯍꯥꯏꯕꯁꯤꯅ ꯌꯥꯝ ꯇꯣꯏꯅ ꯍꯧꯔꯣꯏ ꯃꯥꯗꯤ꯫ ꯑꯃꯨꯛ ꯍꯧꯔꯛꯄꯁꯤꯗ ꯀꯔꯤ ꯇꯧꯒꯦꯕꯨ, ꯑꯩꯁꯦ ꯍꯧꯖꯤꯛ ꯈꯨꯗꯛ ꯈꯨꯗꯛꯇꯗ ꯍꯦꯛꯇ ꯁꯤꯗ ꯁꯤꯔꯗꯕꯣꯏ, ꯅꯥꯗ ꯅꯥꯔꯗꯕꯣꯏ, ꯋꯥꯟꯊꯔꯗꯕꯣꯏ ꯈꯟꯗꯅ ꯈꯨꯗꯛꯁꯤꯗ ꯗꯥꯛꯇꯔ ꯑꯃ ꯀꯧꯕ ꯅꯠꯇ꯭ꯔꯒ ꯗꯥꯛꯇꯔ ꯍꯣꯁꯄꯤꯇꯥꯜ ꯑꯃꯗ ꯆꯠꯄ ꯅꯠꯇ꯭ꯔꯒꯗꯤ ꯑꯩꯁꯤ ꯁꯤꯔꯅꯤ, ꯂꯥꯜꯂꯅꯤ ꯀꯥꯏꯅ ꯈꯟꯕ, ꯑꯗꯨꯒꯤ ꯃꯈꯜꯒꯤ ꯌꯥꯝꯅ ꯁꯗꯟ ꯑꯦꯇꯦꯛ ꯑꯣꯐ ꯑꯦꯡꯖꯥꯏꯇꯤ, ꯁꯤꯕꯨ ꯑꯩꯈꯣꯏꯅ ꯄꯦꯅꯤꯛ ꯑꯦꯇꯦꯛ ꯀꯧꯏ꯫ ꯄꯦꯅꯤꯛ ꯑꯦꯇꯦꯛꯁꯤꯁꯨ ꯑꯩꯈꯣꯏ ꯌꯥꯝ ꯇꯣꯏꯅ ꯊꯦꯡꯅꯩ꯫ ꯑꯗꯨꯒ ꯃꯁꯤꯅ ꯑꯅꯤꯔꯛ ꯍꯧꯔꯕ ꯃꯇꯨꯡꯗꯗꯤ ꯑꯩꯈꯣꯏꯅ ꯄꯦꯅꯤꯛ ꯗꯤꯁꯑꯣꯔꯗꯔ ꯍꯥꯏꯅ ꯀꯧꯔꯛꯀꯗꯣꯏ꯫ ꯀꯩꯅꯣꯁꯤ,